ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯆꯌꯣꯜ ꯑꯃ ꯆꯨꯞꯅ ꯆꯠꯊꯔꯛꯄ 71ꯁꯨꯕ ꯂꯝꯂꯛꯀꯤ ꯁꯥ ꯎꯆꯦꯛ ꯀꯟꯕꯒꯤ ꯊꯧꯔꯝ ꯍꯌꯦꯡ ꯄꯦꯂꯦꯁ ꯀꯝꯄꯥꯎꯟ ꯏꯝꯐꯥꯜꯗ ꯂꯩꯕ ꯁꯤꯇꯤ ꯀꯟꯚꯦꯟꯁꯟ ꯁꯦꯟꯇꯔꯗ ꯂꯣꯏꯁꯤꯜꯂꯒꯅꯤ꯫ ꯂꯝꯂꯛꯀꯤ ꯁꯥ ꯎꯆꯦꯛ ꯑꯃꯁꯨꯡ ꯃꯤꯑꯣꯏꯕꯒꯤ ꯃꯔꯛꯇ ꯄꯨꯟꯅ ꯍꯤꯡꯃꯤꯟꯅꯕ ꯍꯥꯏꯕ ꯍꯤꯔꯝꯗ ꯔꯥꯖ꯭ꯌꯒꯤ ꯐꯣꯔꯦꯁꯠ ꯕꯤꯚꯥꯒꯅ ꯁꯤꯟꯗꯨꯅ ꯄꯥꯡꯊꯣꯛꯀꯗꯧꯔꯤꯕ ꯊꯧꯔꯝ ꯑꯁꯤꯗ ꯔꯥꯖ꯭ꯌꯄꯥꯜ ꯑꯖꯌ ꯀꯨꯃꯥꯔ ꯚꯜꯂꯥ ꯑꯃꯁꯨꯡ ꯆꯤꯐ ꯁꯦꯀ꯭ꯔꯦꯇꯔꯤ ꯗꯥꯛꯇꯔ ꯄꯨꯅꯤꯠ ꯀꯨꯃꯥꯔ ꯒꯣꯌꯜ ꯁꯔꯨꯛ ꯌꯥꯒꯅꯤ꯫ ꯊꯧꯔꯝ ꯑꯗꯨꯗ ꯋꯥꯏꯜꯗ ꯂꯥꯏꯐ ꯇ꯭ꯔꯁꯠ ꯑꯣꯐ ꯏꯟꯗꯤꯌꯥꯒ ꯈꯨꯠꯁꯝꯅꯗꯨꯅ ꯄꯥꯏꯈꯠꯄ ꯃꯅꯤꯄꯨꯔ ꯕꯤꯌꯔ ꯀꯟꯖꯔꯚꯦꯁꯟ ꯄ꯭ꯔꯣꯖꯦꯛꯠ ꯍꯧꯗꯣꯛꯀꯅꯤ꯫ ꯃꯁꯤꯒꯤ ꯃꯊꯛꯇ ꯐ꯭ꯂꯥꯏꯠ, ꯐꯔ ꯑꯦꯟ ꯐꯦꯡꯁ ꯍꯥꯏꯕ ꯂꯥꯏꯔꯤꯛ ꯑꯃꯁꯨ ꯐꯣꯡꯒꯅꯤ꯫ ꯔꯥꯖ꯭ꯌꯄꯥꯜꯅ ꯃꯐꯝ ꯑꯗꯨꯗ ꯋꯥꯏꯜꯗ ꯂꯥꯏꯐ ꯐꯣꯇꯣꯒ꯭ꯔꯥꯐꯤ ꯑꯦꯛꯖꯤꯕꯤꯁꯟ ꯑꯃ ꯌꯦꯡꯒꯅꯤ ꯑꯃꯁꯨꯡ ꯇꯣꯉꯥꯟ ꯇꯣꯉꯥꯟꯕ ꯃꯐꯝꯁꯤꯡꯗꯒꯤ ꯀꯜꯂꯛꯄ ꯂꯝꯂꯛꯀꯤ ꯁꯥ ꯎꯆꯦꯛꯁꯤꯡ ꯃꯈꯣꯏ ꯃꯈꯣꯏꯒꯤ ꯂꯩꯐꯝꯁꯤꯡꯗ ꯊꯥꯗꯣꯛꯀꯅꯤ꯫ ꯊꯧꯔꯝ ꯑꯗꯨꯗ ꯃꯅꯤꯄꯨꯔꯗ ꯄꯥꯡꯊꯣꯛꯂꯤꯕ 71ꯁꯨꯕ ꯂꯝꯂꯛꯀꯤ ꯁꯥ ꯎꯆꯦꯛ ꯀꯟꯕꯒꯤ ꯊꯧꯔꯝꯒ ꯃꯔꯤ ꯂꯩꯅꯕ ꯔꯤꯄꯣꯔꯠ ꯄꯨꯊꯣꯛꯀꯅꯤ꯫ ꯋꯥꯏꯜꯗ ꯂꯥꯏꯐ ꯇ꯭ꯔꯁꯠ ꯑꯣꯐ ꯏꯟꯗꯤꯌꯥꯒ ꯈꯨꯠꯁꯝꯅꯗꯨꯅ ꯃꯅꯤꯄꯨꯔꯗ ꯄꯥꯏꯈꯠꯂꯤꯕ ꯄꯦꯡꯒꯣꯂꯤꯟ, ꯍꯥꯏꯕꯗꯤ ꯁꯥꯕꯧ ꯌꯣꯛꯈꯠꯄꯒꯤ ꯄ꯭ꯔꯣꯖꯦꯛꯠꯀꯤ ꯃꯇꯥꯡꯗ ꯚꯤꯗꯤꯑꯣ ꯑꯃ ꯎꯠꯀꯅꯤ꯫ ꯃꯁꯤꯒꯤ ꯃꯊꯛꯇ Forest Research Assessment and Monitoring Systemꯒꯤ web application ꯑꯃ ꯍꯧꯗꯣꯛꯀꯅꯤ꯫ ꯋꯦꯕ ꯑꯦꯄ꯭ꯂꯤꯀꯦꯁꯟ ꯑꯁꯤ ꯅꯦꯁꯥꯛ ꯏꯁꯔꯣꯒꯤ ꯃꯇꯦꯡꯒ ꯁꯦꯝꯕꯅꯤ꯫ ꯊꯧꯔꯝꯒꯤ ꯁꯔꯨꯛ ꯑꯃ ꯑꯣꯏꯅ ꯇꯣꯉꯥꯟ ꯇꯣꯉꯥꯟꯕ ꯃꯅꯥꯁꯤꯡꯁꯨ ꯌꯦꯟꯊꯣꯛꯀꯅꯤ꯫ ꯅꯦꯁꯅꯦꯜ ꯄꯤꯄꯜꯁ ꯄꯥꯔꯇꯤ, NPPꯒꯤ ꯅꯦꯁꯅꯦꯜ ꯄ꯭ꯔꯁꯤꯗꯦꯟꯠ ꯀꯣꯟꯔꯥꯗ ꯀꯦ ꯁꯪꯃꯥ ꯅꯨꯃꯤꯠ ꯅꯤꯅꯤꯒꯤ ꯈꯣꯡꯆꯠꯇ ꯍꯌꯦꯡ ꯃꯅꯤꯄꯨꯔꯗ ꯂꯥꯛꯀꯗꯧꯔꯤ꯫ ꯃꯍꯥꯛꯅ ꯏꯝꯐꯥꯜꯗ ꯂꯩꯔꯤꯉꯩꯗ ꯃꯤꯇꯩ CSOꯁꯤꯡ, ꯅꯥꯒꯥ CSOꯁꯤꯡ ꯑꯃꯁꯨꯡ IDPꯁꯤꯡꯒ ꯎꯅꯒꯅꯤ꯫ ꯇꯨꯡꯗ ꯃꯅꯤꯄꯨꯔꯒꯤ ꯔꯥꯖ꯭ꯌꯄꯥꯜꯒꯁꯨ ꯎꯅꯒꯅꯤ꯫ ꯁ꯭ꯔꯤ ꯁꯪꯃꯥꯅ ꯗꯣꯜ ꯑꯁꯤꯒꯤ MLAꯁꯤꯡ, ꯁ꯭ꯇꯦꯠ ꯑꯦꯛꯖꯤꯀ꯭ꯌꯨꯇꯤꯚ ꯑꯃꯁꯨꯡ ꯗꯣꯜꯒꯤ ꯊꯧ ꯄꯨꯕꯁꯤꯡꯒꯁꯨ ꯎꯅꯒꯅꯤ꯫ ꯍꯪꯆꯤꯠ ꯑꯌꯨꯛ ꯏꯝꯐꯥꯜ ꯊꯥꯗꯣꯛꯇ꯭ꯔꯤꯉꯩꯗ ꯄꯥꯎꯃꯤꯁꯤꯡꯒ ꯎꯅꯒꯅꯤ, ꯑꯗꯨꯒ ꯅꯥꯒꯥꯂꯦꯟ ꯆꯠꯄꯒꯤ ꯂꯝꯕꯤꯗ ꯀꯥꯡꯄꯣꯛꯄꯤꯗ CSOꯁꯤꯡꯒ ꯎꯅꯒꯅꯤ ꯍꯥꯏꯅ ꯗꯣꯜꯒꯤ ꯆꯦꯔꯣꯜ ꯑꯃꯅ ꯍꯥꯏꯔꯤ꯫ ꯁ꯭ꯔꯤ ꯁꯪꯃꯥ ꯅꯥꯒꯥꯂꯦꯟꯗꯒꯤ ꯃꯦꯘꯥꯂꯌꯒꯤꯗꯃꯛ ꯂꯝꯕꯤꯗ ꯆꯠꯈꯤꯒꯅꯤ ꯍꯥꯏꯔꯤ꯫ ꯃꯅꯤꯄꯨꯔ ꯂꯣꯛ ꯑꯌꯨꯛꯇꯒꯤ ꯅꯣꯟ ꯖꯨꯗꯤꯁꯤꯌꯦꯜ ꯃꯦꯝꯕꯔꯁꯤꯡ ꯋꯥꯁꯛ ꯂꯧꯕꯒꯤ ꯊꯧꯔꯝ ꯍꯌꯦꯡ ꯔꯥꯖ ꯚꯕꯟ ꯏꯝꯐꯥꯜꯒꯤ ꯗꯔꯕꯥꯔ ꯍꯣꯜꯗ ꯄꯥꯡꯊꯣꯛꯂꯒꯅꯤ꯫ ꯊꯧꯔꯝ ꯑꯗꯨꯗ ꯔꯥꯖ꯭ꯌꯒꯤ ꯆꯤꯐ ꯁꯦꯀ꯭ꯔꯦꯇꯔꯤꯅ ꯅꯣꯟ ꯖꯨꯗꯤꯁꯤꯌꯦꯜ ꯃꯦꯝꯕꯔꯁꯤꯡꯒꯤ ꯃꯤꯡ ꯂꯥꯎꯊꯣꯛꯀꯅꯤ꯫ ꯇꯨꯡꯗ ꯅꯣꯟ ꯖꯨꯗꯤꯁꯤꯌꯦꯜ ꯃꯦꯝꯕꯔꯁꯤꯡ ꯊꯕꯛ ꯄꯥꯏꯕꯒꯤ ꯋꯥꯁꯛ ꯂꯧꯒꯅꯤ꯫ ꯊꯧꯔꯝ ꯑꯗꯨꯗ ꯔꯥꯖ꯭ꯌꯄꯥꯜ ꯑꯖꯌ ꯀꯨꯃꯥꯔ ꯚꯜꯂꯥ ꯁꯔꯨꯛ ꯌꯥꯒꯅꯤ꯫ ꯊꯧꯕꯥꯜ ꯖꯤꯂꯥꯗ ꯂꯩꯔꯤꯕ ꯄ꯭ꯔꯥꯏꯚꯦꯠ ꯁ꯭ꯀꯨꯜꯁꯤꯡꯒꯤ ꯑꯄꯨꯟꯕ ꯕꯣꯗꯤ ꯑꯃ ꯑꯣꯏꯔꯤꯕ ꯄ꯭ꯔꯥꯏꯚꯦꯠ ꯁ꯭ꯀꯨꯜꯁ ꯗꯤꯕꯦꯂꯞꯃꯦꯟꯠ ꯀꯥꯎꯟꯁꯤꯜ ꯂꯤꯡꯈꯠꯈꯤꯕꯒꯤ 16ꯂꯛ ꯁꯨꯕ ꯀꯨꯝꯑꯣꯟ ꯊꯧꯔꯝ ꯉꯁꯤ ꯊꯧꯕꯥꯜ ꯑꯣꯀ꯭ꯔꯝ ꯋꯥꯡꯃ ꯇꯥꯕꯗ ꯂꯩꯕ ꯐꯦꯟꯁꯤꯌꯔ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈ꯭ꯔꯦ꯫ Education for Empowerment and Innovation ꯍꯥꯏꯕ ꯄꯥꯟꯗꯝꯗ ꯄꯥꯡꯊꯣꯛꯈꯤꯕ ꯊꯧꯔꯝ ꯑꯗꯨꯗ ꯖꯤꯂꯥ ꯑꯁꯤꯒꯤ ꯗꯤꯄꯨꯇꯤ ꯀꯃꯤꯁꯅꯔ ꯍꯅꯥ ꯀꯥꯃꯩꯅꯆꯤꯡꯕ ꯁꯔꯨꯛ ꯌꯥꯈꯤ꯫ ꯊꯧꯔꯝ ꯑꯗꯨꯗ ꯈꯟꯒꯠꯂꯕ ꯑꯣꯖꯥ ꯑꯃꯁꯨꯡ ꯃꯍꯩꯔꯣꯏꯁꯤꯡꯗ ꯂꯦꯡꯌꯥꯟꯐꯤ, ꯁꯥꯏꯇꯦꯁꯟ ꯑꯃꯁꯨꯡ ꯃꯦꯃꯦꯟꯇꯣ ꯈꯨꯠꯁꯤꯟꯅꯈꯤ꯫ ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯠꯅ ꯂꯥꯛꯂꯤꯕ ꯅꯨꯃꯤꯠ ꯅꯤꯅꯤ ꯑꯁꯤꯗ ꯃꯅꯤꯄꯨꯔ, ꯅꯥꯒꯥꯂꯦꯟꯗ, ꯑꯁꯥꯝ, ꯃꯦꯘꯥꯂꯌ, ꯃꯤꯖꯣꯔꯥꯝ ꯑꯃꯁꯨꯡ ꯇ꯭ꯔꯤꯄꯨꯔꯥꯒꯤ ꯃꯐꯝ ꯀꯌꯥꯗ ꯃꯌꯥꯏ ꯑꯣꯏꯔꯞꯇꯒꯤ ꯀꯜꯂꯞ ꯅꯣꯡ ꯆꯨꯒꯅꯤ ꯍꯥꯏꯔꯤ꯫ ꯕꯤꯚꯥꯒ ꯑꯁꯤꯅ ꯍꯥꯏ, ꯑꯟꯙ꯭ꯔ ꯄ꯭ꯔꯗꯦꯁ, ꯀꯦꯔꯂꯥ, ꯑꯣꯔꯤꯁꯥ, ꯀꯔꯅꯥꯇꯛ, ꯇꯥꯃꯤꯜ ꯅꯥꯗꯨ ꯑꯃꯁꯨꯡ ꯄꯨꯗꯨꯆꯦꯔꯤꯒꯤ ꯃꯐꯝ ꯀꯌꯥꯗꯁꯨ ꯅꯣꯡ ꯀꯟꯅ ꯆꯨꯒꯅꯤ꯫ ꯀꯔꯅꯥꯇꯛꯀꯤ ꯁꯃꯨꯗ꯭ꯔ ꯈꯣꯡꯕꯥꯟ, ꯒꯪꯒꯦꯇꯤꯛ ꯋꯦꯁ ꯕꯦꯡꯒꯣꯜ ꯑꯃꯁꯨꯡ ꯑꯣꯔꯤꯁꯥꯗ ꯍꯌꯦꯡ ꯑꯈꯥꯛ ꯑꯔꯥꯎꯒ ꯂꯣꯏꯅꯅ ꯅꯨꯡꯁꯤꯠ ꯁꯤꯠꯀꯅꯤ꯫ ꯁꯔꯀꯥꯔꯅ ꯂꯣꯛ ꯈꯨꯕꯒꯤ ꯍꯤꯗꯥꯛ ꯗꯦꯛꯁꯇ꯭ꯔꯣꯃꯦꯊꯣꯔꯐꯥꯟ ꯍꯥꯏꯗ꯭ꯔꯣꯕ꯭ꯔꯣꯃꯥꯏꯗ ꯊꯤꯡꯂꯦ ꯍꯥꯏꯅ ꯁꯣꯁꯤꯌꯦꯜ ꯃꯦꯗꯤꯌꯥꯗ ꯚꯤꯗꯤꯑꯣ ꯑꯃ ꯁꯟꯗꯣꯔꯛꯂꯤꯕ ꯑꯗꯨ ꯌꯨꯝꯐꯝ ꯌꯥꯎꯗꯕꯅꯤ ꯍꯥꯏꯔꯤ꯫ ꯄ꯭ꯔꯦꯁ ꯏꯟꯐꯣꯔꯃꯦꯁꯟ ꯕ꯭ꯌꯨꯔꯣꯒꯤ ꯐꯦꯛꯠ ꯆꯦꯛ ꯌꯨꯅꯤꯠꯅ ꯃꯗꯨ ꯃꯤꯌꯥꯝꯗ ꯂꯥꯟꯅ ꯂꯝꯖꯤꯡꯅꯕꯅꯤ ꯍꯥꯏꯔꯤ꯫ ꯁꯦꯟꯇ꯭ꯔꯦꯜ ꯗ꯭ꯔꯒ ꯁ꯭ꯇꯦꯟꯗꯔꯗ ꯀꯟꯇ꯭ꯔꯣꯜ ꯑꯣꯔꯒꯅꯥꯏꯖꯦꯁꯟꯅ ꯗꯦꯛꯁꯇ꯭ꯔꯣꯃꯦꯊꯣꯔꯐꯥꯟ ꯍꯥꯏꯗ꯭ꯔꯣꯕ꯭ꯔꯣꯃꯥꯏꯗ ꯌꯥꯎꯕ ꯍꯤꯗꯥꯛ ꯈꯔ ꯊꯤꯡꯈ꯭ꯔꯦ꯫ ꯄ꯭ꯔꯦꯁ ꯏꯟꯐꯣꯔꯃꯦꯁꯟ ꯕ꯭ꯌꯨꯔꯣꯅ ꯃꯤꯌꯥꯝꯗ ꯑꯁꯤꯒꯨꯝꯕ ꯁꯥꯁꯤꯟꯅꯕ ꯚꯤꯗꯤꯑꯣꯁꯤꯡꯗꯒꯤ ꯆꯦꯛꯁꯤꯟꯅ ꯂꯩꯕꯤꯅꯕ ꯈꯪꯍꯜꯂꯛꯂꯤ꯫ ꯂꯩꯕꯥꯛ ꯑꯁꯤꯗ ꯉꯁꯤ 93ꯁꯨꯕ ꯏꯟꯗꯤꯌꯟ ꯑꯦꯌꯔ ꯐꯣꯔꯁ ꯗꯦ ꯄꯥꯡꯊꯣꯛꯂꯤ꯫ ꯏꯪ 1932ꯒꯤ ꯑꯣꯛꯇꯣꯕꯔ 8ꯗ ꯂꯤꯡꯈꯠꯈꯤꯕ ꯏꯟꯗꯤꯌꯟ ꯑꯦꯌꯔ ꯐꯣꯔꯁ ꯑꯁꯤ ꯂꯥꯛꯀꯗꯧꯔꯤꯕ ꯆꯍꯤꯁꯤꯡꯗ ꯂꯩꯕꯥꯛ ꯑꯁꯤꯒꯤ ꯉꯥꯛ ꯁꯦꯟꯕꯒꯤ ꯃꯁꯛ ꯃꯑꯣꯡ ꯂꯦꯞꯍꯟꯒꯗꯕ ꯑꯦꯌꯔ ꯄꯥꯋꯔꯒꯤ ꯃꯤꯠꯌꯦꯡ ꯑꯃ ꯑꯣꯏꯅ ꯍꯧꯔꯛꯈꯤꯕꯅꯤ꯫ ꯊꯧꯔꯝ ꯑꯁꯤꯗ Chief of Defence Staff General Anil Chauhan, Army Chief General Upendra Dwivedi, Navy Chief Admiral Dinesh K Tripathi ꯑꯃꯁꯨꯡ Air Force Chief Air Chief Marshal Amarpreet Singh ꯉꯁꯤ ꯅꯩ ꯗꯤꯜꯂꯤꯒꯤ ꯅꯦꯁꯅꯦꯜ ꯋꯥꯔ ꯃꯦꯃꯣꯔꯤꯌꯦꯜꯗ ꯂꯩꯈꯤꯗ꯭ꯔꯕ ꯑꯊꯧꯕꯁꯤꯡꯒꯤ ꯃꯐꯝꯗ ꯁ꯭ꯔꯙꯥꯟꯖꯂꯤ ꯀꯠꯈꯤ꯫ ꯃꯅꯤꯄꯨꯔꯗꯁꯨ ꯊꯧꯕꯥꯜ ꯖꯤꯂꯥꯒꯤ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯉꯁꯤ 93ꯁꯨꯕ ꯏꯟꯗꯤꯌꯟ ꯑꯦꯌꯔ ꯐꯣꯔꯁ ꯗꯦ 2025 ꯄꯥꯡꯊꯣꯛꯈꯤ꯫ ꯊꯧꯔꯝ ꯑꯁꯤ ꯑꯍꯥꯟꯕ ꯃꯅꯤꯄꯨꯔ ꯑꯦꯌꯔ ꯁ꯭ꯀ꯭ꯋꯥꯗ꯭ꯔꯣꯟ, NCC ꯏꯝꯐꯥꯜꯅ ꯁꯤꯟꯕꯅꯤ꯫ ꯕꯤꯍꯥꯔ ꯕꯤꯙꯥꯟ ꯁꯚꯥ ꯃꯤꯈꯜꯒꯤ ꯃꯇꯝ ꯂꯥꯎꯊꯣꯛꯈ꯭ꯔꯕ ꯃꯇꯨꯡꯗ ꯁꯔꯀꯥꯔ ꯄꯥꯏꯔꯤꯕ NDA ꯑꯃꯁꯨꯡ ꯕꯤꯔꯣꯙꯤ ꯒ꯭ꯔꯥꯟ ꯑꯦꯂꯥꯌꯟꯁꯅ ꯍꯧꯖꯤꯛ ꯐꯥꯎꯕ ꯁꯤꯠ ꯌꯦꯟꯅꯕꯒꯤ ꯂꯩꯈꯥꯏ ꯇꯥꯗ꯭ꯔꯤ꯫ ꯑꯦꯂꯥꯌꯟꯁ ꯑꯅꯤꯃꯛꯀꯤ ꯔꯥꯖꯅꯤꯇꯤ ꯗꯣꯜꯁꯤꯡꯒꯤ ꯇꯣꯉꯥꯟ ꯇꯣꯉꯥꯟꯕ ꯃꯤꯐꯝꯁꯤꯡ ꯄꯥꯡꯊꯣꯛꯂꯤ꯫ BJP election ꯀꯃꯤꯇꯤꯒꯤ ꯑꯍꯨꯝꯁꯨꯕ ꯃꯤꯐꯝ ꯉꯁꯤ ꯄꯠꯅꯥꯗ ꯂꯩꯕ ꯗꯣꯜꯒꯤ ꯍꯦꯗꯀ꯭ꯋꯥꯔꯇꯔꯗ ꯄꯥꯡꯊꯣꯛꯇꯨꯅ ꯋꯥꯐꯝ ꯀꯌꯥ ꯈꯟꯅꯈꯤ꯫ ꯒ꯭ꯔꯥꯟ ꯑꯦꯂꯥꯌꯟꯁꯀꯤ ꯑꯣꯏꯅ ꯀꯣꯡꯒ꯭ꯔꯦꯁ ꯗꯣꯜꯅ ꯁꯦꯟꯇ꯭ꯔꯦꯜ ꯏꯂꯦꯛꯁꯟ ꯀꯃꯤꯇꯤꯒꯤ ꯃꯤꯐꯝ ꯉꯁꯤ ꯅꯩ ꯗꯤꯜꯂꯤꯗ ꯄꯥꯡꯊꯣꯛꯇꯨꯅ ꯃꯤꯔꯦꯞꯁꯤꯡꯒꯤ ꯃꯤꯡ ꯈꯟꯅꯈꯤ꯫ ꯒ꯭ꯔꯥꯟ ꯑꯦꯂꯥꯌꯟꯁ ꯏꯂꯦꯛꯁꯟ ꯀꯣꯑꯣꯔꯗꯤꯅꯦꯁꯟ ꯀꯃꯤꯇꯤꯒꯤ ꯇꯔꯨꯛꯂꯛ ꯁꯨꯕ ꯃꯤꯐꯝ ꯉꯔꯥꯡ ꯄꯥꯡꯊꯣꯛꯈꯤ꯫ ꯃꯤꯈꯜ ꯑꯁꯤꯒꯤꯗꯃꯛ ꯀꯣꯡꯒ꯭ꯔꯦꯁ ꯂꯨꯆꯤꯡꯕꯁꯤꯡꯅ ꯃꯤꯔꯦꯞ 25ꯒꯤ ꯃꯤꯡ ꯌꯥꯈ꯭ꯔꯦ꯫ ꯃꯍꯥꯒꯠꯕꯟꯙꯟ ꯆꯨꯡꯁꯤꯟꯅꯕ ꯀꯥꯡꯕꯨꯒꯤ ꯃꯔꯛꯇ ꯁꯤꯠ ꯌꯦꯟꯅꯕꯒꯤ ꯋꯥꯐꯝ ꯈꯟꯅꯔꯤꯉꯩ ꯁꯔꯛꯇ ꯀꯣꯡꯒ꯭ꯔꯦꯁꯅ ꯃꯤꯑꯣꯏ 25ꯒꯤ ꯃꯤꯡ ꯌꯥꯈꯤꯕꯅꯤ꯫ ꯄꯥꯎ ꯂꯣꯏꯖꯔꯦ꯫